ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯃꯧꯔꯥ ꯍꯤꯡꯆꯥꯕꯤꯔꯥ 12ꯁꯨꯕ ꯇꯥꯡꯀꯛ꯫ ꯊꯣꯡꯒꯥꯜꯗꯒꯤ ꯅꯣꯛꯐꯦꯠ ꯇꯧꯔꯒ ꯑꯦꯟꯖꯦꯂꯥ ꯕꯣꯕꯣꯅ ꯄꯤꯔꯝꯕ ꯑꯆꯥꯄꯣꯠꯇꯣ ꯄꯥꯏꯔꯗꯨꯅ ꯃꯥꯏꯊꯣꯡ ꯃꯀꯥ ꯂꯥꯝꯅ ꯃꯌꯨꯝꯂꯣꯝꯗ ꯆꯪꯁꯤꯜꯂꯛꯏ꯫ ꯇꯣꯝꯕꯤꯆꯥꯁꯨ ꯃꯄꯥꯟꯗ ꯃꯆꯦ ꯗꯣꯂꯤꯒ ꯐꯝꯂꯒ ꯂꯩꯔꯝꯕ ꯑꯗꯨꯗ ꯑꯦꯟꯖꯦꯂꯥ ꯍꯔꯥꯎꯅ ꯊꯨꯅ ꯆꯪꯁꯤꯜꯂꯛꯏ꯫ ꯗꯣꯂꯤꯒ ꯇꯣꯝꯕꯤꯆꯥꯒꯁꯨ ꯑꯦꯟꯖꯦꯂꯥ ꯂꯥꯛꯄꯗ ꯍꯔꯥꯎ ꯍꯔꯥꯎ ꯀꯧꯔꯛꯏ꯫ "ꯕꯦꯝꯃ, ꯅꯪ ꯌꯧꯔꯛꯂꯦꯗꯅ, ꯂꯥꯛꯑꯣ, ꯂꯥꯛꯑꯣ꯫" "ꯍꯣꯏ, ꯏꯃꯥ꯫" ꯃꯃꯥꯒꯤ ꯃꯅꯥꯛꯇ ꯂꯥꯛꯂꯒ ꯐꯝꯊꯔꯛꯏ ꯑꯦꯟꯖꯦꯂꯥ꯫ ꯗꯣꯂꯤꯁꯨ ꯅꯣꯛꯐꯦꯠ ꯇꯧꯅ ꯃꯅꯥꯎꯅꯨꯄꯤꯗ ꯌꯦꯡꯂꯛꯏ꯫ "ꯏꯁ, ꯑꯩꯒꯤ ꯏꯆꯥꯁꯦ ꯃꯌꯥꯡ ꯀꯪꯇ꯭ꯔꯤꯛꯀ ꯀꯪꯂꯦ ꯍꯥꯏꯕ꯫ ꯅꯪꯕꯨ ꯃꯣꯏꯅ ꯀꯔꯤꯁꯨ ꯄꯤꯖꯗ꯭ꯔꯕꯣ?" "ꯄꯤꯖꯔꯗꯤ ꯁꯨꯃꯥꯏꯅ ꯇꯧꯈꯤꯗ꯭ꯔꯣ?" ꯗꯣꯂꯤꯅ ꯑꯃꯨꯛ, "ꯑꯦ, ꯀꯔꯤꯅꯣ ꯅꯪꯅ ꯄꯥꯏꯔꯛꯏꯕ ꯈꯥꯎꯗꯨꯅ?" "ꯆꯦ, ꯑꯆꯥꯄꯣꯠꯅꯦ꯫" "ꯀꯔꯤ ꯑꯆꯥꯄꯣꯠꯅꯣ?" "ꯈꯪꯗꯦ ꯆꯦ, ꯑꯩꯁꯨ꯫" "ꯏꯆꯥꯅ ꯂꯩꯔꯛꯏꯔꯣ?" "ꯅꯠꯇꯦ ꯏꯃꯥ, ꯏꯅꯥꯎꯄꯥꯅ ꯂꯩꯔꯛꯄꯅꯦ꯫" ꯗꯣꯂꯤꯅ ꯑꯃꯨꯛ, "ꯀꯩ ꯀꯩꯅꯣ ꯌꯦꯡꯂꯁꯤ ꯄꯤꯔꯣ, ꯑꯩ ꯆꯥꯛ ꯌꯥꯝꯅ ꯂꯥꯝꯃꯤ꯫" ꯗꯣꯂꯤꯒ ꯃꯃꯥꯒꯅ ꯕꯣꯕꯣꯅ ꯄꯤꯔꯝꯂꯤꯕ ꯑꯆꯥꯄꯣꯠ ꯑꯗꯨ ꯀꯥꯏꯗꯨꯅ ꯌꯦꯡꯉꯤ꯫ ꯑꯕꯣꯏꯁꯨ ꯊꯕꯛ ꯍꯜꯂꯛꯄ ꯑꯗꯨꯗ ꯃꯥꯡꯒꯣꯜꯗ ꯃꯆꯟꯅꯨꯄꯤ ꯑꯃꯗꯤ ꯃꯆꯦ ꯐꯝꯂꯒ ꯂꯩꯔꯝꯕ ꯑꯗꯨꯗ ꯉꯛꯏ꯫ ꯑꯗꯨꯕꯨ ꯆꯨꯝꯅ ꯁꯨꯝ ꯂꯥꯛꯄ ꯑꯣꯏꯔꯝꯒꯅꯤ ꯈꯟꯗꯨꯅ, "ꯏꯆꯦ, ꯂꯥꯝꯃꯤꯔꯣ?" "ꯍꯣꯏ, ꯂꯥꯛꯂꯤꯅꯤ꯫" "ꯀꯌꯥꯝ ꯀꯨꯏꯔꯒꯦ?" "ꯉꯥꯏꯍꯥꯛ ꯑꯣꯏꯔꯦ꯫" ꯍꯟꯗꯛꯇꯤ ꯑꯦꯟꯖꯦꯂꯥꯗ ꯑꯃꯨꯛ ꯑꯣꯟꯁꯤꯜꯂꯒ, "ꯉꯟꯅ ꯉꯟꯅ ꯂꯥꯛꯑꯒ ꯉꯟꯅ ꯍꯟꯅꯕ ꯇꯧ ꯌꯥꯗ꯭ꯔꯣ? ꯃꯤꯅ ꯋꯥ ꯉꯥꯡꯅꯕ ꯊꯕꯛ ꯇꯧꯅꯨ꯫" "ꯑꯁ, ꯇꯥꯃꯣ, ꯏꯃꯥ ꯃꯁꯥ ꯉꯝꯗꯦ ꯍꯥꯏꯕꯗꯨꯗ ꯂꯥꯛꯄꯅꯦ꯫" "ꯄꯨꯡ ꯀꯌꯥꯗ ꯍꯟꯗꯣꯏꯕ?" "ꯈꯪꯗꯦ, ꯍꯣꯔꯦꯟ ꯗꯥ ꯂꯥꯛꯑꯒ ꯍꯟꯗꯣꯏꯅꯦ꯫" "ꯑꯣ, ꯐꯔꯦ ꯐꯔꯦ ꯑꯗꯨꯗꯤ꯫" ꯃꯃꯥ ꯇꯣꯝꯕꯤꯆꯥ ꯑꯃꯗꯤ ꯃꯆꯦꯗ ꯌꯦꯡꯂꯝꯂꯒ ꯑꯕꯣꯏꯁꯨ ꯏꯃꯨꯡꯗ ꯆꯪꯈꯤ꯫ ꯃꯥꯁꯨ ꯃꯐꯤ ꯃꯔꯣꯜ ꯍꯣꯡꯂꯒ ꯐ꯭ꯔꯦꯁ ꯑꯣꯏꯔꯒ ꯃꯥꯒꯤ ꯀꯣꯔꯤꯗꯣꯔꯗ ꯐꯝꯂꯒ ꯂꯩꯔꯤ꯫ ꯍꯦꯗꯐꯣꯟꯗꯨ ꯊꯤꯡꯖꯤꯜꯂꯒ ꯏꯁꯩ ꯇꯥꯔꯒ ꯄꯣꯊꯥꯔꯤ꯫ ꯃꯁꯥꯗꯨ ꯉꯁꯤꯗꯤ ꯁꯥꯎꯅꯤꯡꯕ ꯑꯃꯁꯨ ꯄꯣꯛꯏ꯫ ꯑꯦꯟꯖꯦꯂꯥ, "ꯏꯁ, ꯀꯩꯅꯣ? ꯏꯃꯥ ꯑꯩ ꯄꯤꯖꯗꯅ ꯅꯣꯏ ꯑꯅꯤ ꯑꯗꯨꯝ ꯆꯥꯔꯕꯣ?" ꯍꯩꯃꯥ, ꯅꯪꯗꯤ ꯑꯗꯨꯝ ꯆꯥꯔꯝꯒꯅꯤ ꯀꯩꯅꯣ꯫" "ꯏꯁ, ꯆꯥꯗꯦ ꯆꯥꯗꯦ꯫ ꯁꯤꯒꯨꯝꯕ ꯑꯆꯥꯄꯣꯠꯀ ꯑꯩ ꯃꯣꯏꯒꯤ ꯃꯌꯨꯝꯗꯨꯗ ꯄꯤꯖꯗꯦꯀꯣ꯫ ꯑꯩꯅ ꯆꯥꯗ꯭ꯔꯤꯀꯥꯟꯗ ꯏꯆꯦꯒ ꯏꯃꯥꯒꯇꯅ ꯆꯥꯔ ꯂꯩꯔꯦ꯫" "ꯑꯁ, ꯑꯦꯟꯖꯦꯂꯥ, ꯀꯩꯅꯣ? ꯁꯤꯒꯤ ꯑꯆꯥꯄꯣꯠꯁꯤꯕꯨ ꯌꯥꯝ ꯍꯥꯎꯏ ꯃꯤ꯫ ꯆꯥꯛꯀ ꯂꯥꯝꯕꯅꯦ, ꯑꯩꯗꯤ ꯐꯅꯌꯥꯝꯅ ꯆꯥꯁꯤꯟꯈ꯭ꯔꯦ꯫ ꯑꯗꯣ ꯑꯩꯈꯣꯏ ꯊꯥꯖꯗꯤ ꯂꯥꯛꯇ꯭ꯔꯦ, ꯀꯩꯗꯧꯔꯖꯥꯠꯅꯣ?" "ꯊꯕꯛ ꯆꯤꯜꯂꯦꯅ ꯍꯥꯏꯔꯛꯄꯅꯤ꯫" "ꯑꯣ, ꯑꯩꯈꯣꯏ ꯆꯦ ꯌꯥꯏꯗꯤ ꯅꯣꯡꯃꯇ ꯌꯨꯝꯁꯤꯗ ꯂꯥꯛꯇꯕꯅꯤ, ꯃꯌꯨꯝ ꯅꯨꯡꯁꯤꯗ꯭ꯔ ꯃꯥꯜꯂꯦ꯫ ꯑꯗꯣ ꯅꯪꯕꯨ ꯀꯩꯅꯣꯝ ꯍꯪꯒꯦ꯫" "ꯀꯩꯅꯣ ꯏꯃꯥ?" "ꯏꯕꯨꯡꯉꯣ ꯅꯨꯄꯥ ꯃꯆꯥꯗꯨꯅꯒ ꯂꯨꯅꯒ ꯇꯧꯕ꯭ꯔꯣ ꯅꯪꯕꯣ?" "ꯈꯪꯗꯦ, ꯇꯧꯔꯤꯔꯥ ꯇꯧꯗ꯭ꯔꯤꯔꯥ ꯒ꯭ꯌꯥꯟ ꯇꯥꯗꯦ꯫ ꯃꯥꯒꯤ ꯐꯤ, ꯃꯅꯥꯎꯅꯨꯄꯥꯒꯤ ꯐꯤ ꯁꯨꯕꯗ ꯁꯤꯗꯧꯔꯦ꯫ ꯌꯨꯝꯗꯗꯤ ꯊꯕꯛ ꯃꯅꯥ ꯑꯝꯇ ꯁꯨꯗꯕꯗꯣ, ꯃꯣꯏ ꯃꯌꯨꯝꯗꯗꯤ ꯂꯣꯏ ꯇꯧꯔꯦ꯫ ꯃꯆꯦ ꯍꯣꯏꯅꯁꯨ ꯑꯩꯉꯣꯟꯗ ꯀꯩꯅꯣ ꯑꯃꯨꯛꯇꯣꯏꯕ, ꯂꯥꯛꯑ ꯂꯥꯛꯑꯒ ꯌꯦꯡꯁꯤꯟꯕꯗ ꯌꯦꯡꯁꯤꯟꯕꯗ꯫ ꯂꯥꯏ ꯙꯨꯞ ꯀꯠꯄꯗꯣ ꯑꯗꯨ ꯐꯥꯎꯕ ꯍꯦꯛ ꯌꯦꯡꯁꯤꯜꯂꯤ꯫ ꯅꯛꯅ ꯂꯩꯀꯥꯏꯗ ꯃꯌꯨꯝ ꯄꯥꯜꯂꯕꯅꯤꯅꯅꯦ, ꯃꯤꯅꯤꯠ ꯈꯨꯗꯤꯡꯒꯤ ꯂꯥꯛꯇꯣꯏꯅꯤ꯫" "ꯀꯃꯥꯏꯅ ꯌꯦꯡꯁꯤꯜꯂꯤꯕ?" "ꯍꯣ, ꯂꯥꯏ ꯙꯨꯞ ꯀꯠꯄꯗꯅꯦ ꯐꯅꯦꯛꯁꯦ ꯆꯤꯡꯈꯠꯂꯒ ꯁꯦꯠꯂꯣꯌꯦ꯫ ꯇꯧꯍꯩꯗꯦꯒ ꯑꯗꯨ ꯇꯧꯏꯒ, ꯍꯩ ꯁꯤꯡꯈꯤꯕꯁꯤꯅ ꯀꯩꯗ ꯍꯪꯂꯨꯅꯤ?" "ꯃꯋꯥ ꯂꯧꯔꯨꯅꯨ, ꯅꯆꯦ ꯑꯩꯈꯣꯏꯁꯨ ꯏꯅꯦꯝ ꯏꯀꯨꯅ ꯍꯥꯏꯕ ꯑꯃꯠꯇ ꯇꯥꯕꯤꯕ ꯅꯠꯇꯦ꯫ ꯑꯗꯨꯒ ꯈꯔ ꯂꯩꯔꯒꯅꯦ ꯇꯣꯉꯥꯟꯅ ꯍꯦꯛ ꯆꯥꯊꯣꯛꯎ, ꯅꯠꯇ꯭ꯔꯒꯅ ꯌꯥꯍꯣꯡ ꯌꯦꯜꯍꯜꯂꯒ ꯂꯣꯏꯔꯦ꯫" "ꯑꯁ, ꯏꯆꯦ, ꯑꯩꯅ ꯀꯣꯛ ꯈꯤꯇꯪ ꯆꯤꯛꯏ ꯍꯥꯏꯕꯗ ꯇꯥꯕꯤꯕ ꯅꯠꯇꯦ꯫ ꯑꯩꯀꯣ, ꯏꯃꯥ, ꯌꯨꯝꯗꯨꯗ ꯀꯔꯤ ꯅꯨꯡꯒꯤ ꯂꯩꯖꯔꯝꯕꯅꯣ ꯍꯥꯏꯕꯗꯨ ꯌꯧꯔꯦ꯫ ꯃꯣꯏ ꯃꯆꯤꯟ ꯃꯅꯥꯎꯗꯨꯅ ꯊꯕꯛ ꯆꯠꯅꯤꯅꯦ ꯍꯥꯏꯅ ꯆꯠꯈ꯭ꯔꯅꯤ, ꯑꯗꯨꯒ ꯑꯩꯅ ꯌꯨꯝꯗꯨꯗ ꯏꯊꯟꯇꯅꯦ ꯑꯉꯥꯎꯕꯤꯒꯨꯝꯅ ꯂꯩꯍꯧꯗꯣꯏꯅꯤ꯫ ꯊꯕꯛ ꯁꯨꯅꯕ ꯃꯤ ꯑꯃ ꯊꯝꯁꯦ ꯍꯥꯏꯁꯨꯅꯦ ꯌꯥꯕ ꯀꯧꯕ ꯂꯩꯇꯦ꯫ ꯆꯥꯛ ꯆꯥꯕꯗꯨꯁꯨ ꯌꯦꯡꯉꯣꯕ ꯃꯣꯏꯅ ꯇꯧꯔꯤꯁꯦ꯫ ꯃꯤ ꯑꯍꯨꯝ ꯈꯛꯇ ꯆꯥꯕꯗꯨꯗꯅꯦ ꯑꯦꯟꯁꯥꯡꯗꯨꯕꯨ ꯇꯦꯡꯀꯣꯠ ꯇꯦꯡꯀꯣꯠꯇ ꯍꯥꯞꯂꯤꯅꯤ꯫ ꯑꯦ, ꯃꯣꯏꯒꯤꯁꯤꯗꯤ ꯑꯩꯒꯤ ꯏꯆꯥꯕꯨ ꯌꯥꯝꯅ ꯋꯥꯍꯟꯕꯒꯤ ꯋꯥꯅꯤꯗꯅ꯫ ꯀꯨꯀꯔ ꯎꯌꯥꯟ ꯅꯨꯡꯇꯤꯒꯤ ꯐꯦꯡꯉꯤ, ꯐꯦꯡꯗ꯭ꯔꯁꯨ ꯑꯗꯨꯝ ꯊꯣꯡꯕ ꯌꯥꯕꯗꯣ꯫ ꯑꯩꯀꯣ ꯌꯥꯝ ꯇꯜꯂꯦ ꯍꯥꯏꯁꯤꯅꯤ꯫ ꯑꯗꯨꯅ ꯏꯃꯥ, ꯃꯣꯏ ꯃꯆꯦꯗꯨꯗ ꯑꯩ ꯃꯇꯝ ꯈꯔ ꯌꯨꯝꯗ ꯂꯩꯕ ꯌꯥꯅꯕ ꯑꯝꯇ ꯍꯥꯏꯕꯤꯌꯣꯕ꯫ ꯑꯩ ꯌꯨꯝꯗꯨꯗ ꯆꯠꯄ ꯌꯥꯝ ꯇꯜꯂꯤ, ꯖꯦꯜꯗ ꯂꯩꯕꯒ ꯆꯞ ꯍꯦꯛ ꯃꯥꯟꯅꯩ꯫ ꯑꯣ, ꯑꯩꯒꯤ ꯏꯆꯥꯗꯤ ꯌꯨꯝꯗꯨꯗ ꯄꯨꯔꯥ ꯀꯩꯅꯣꯝ ꯇꯧꯔꯒ ꯂꯩꯔꯝꯃꯦꯗꯅ꯫ ꯍꯣꯏ ꯍꯣꯏ, ꯏꯃꯥ ꯍꯥꯏꯒꯦ꯫ ꯅꯪꯕꯨ ꯀꯃꯥꯏꯅ ꯍꯥꯏꯔꯒ ꯂꯥꯛꯏꯅꯣ? ꯏꯆꯦ, ꯑꯩꯅ ꯃꯪꯗ ꯏꯃꯥ ꯎꯏ ꯍꯥꯏꯕ, ꯑꯗꯨꯗ ꯗꯗꯥꯅ ꯍꯟꯆꯤꯠ ꯆꯠꯂꯣ ꯑꯌꯨꯛꯇꯒꯤ ꯍꯥꯏꯕ꯫ ꯑꯗ ꯑꯩꯅ ꯉꯁꯤ ꯆꯠꯄ ꯌꯥꯅꯕ ꯏꯃꯥ ꯅꯥꯏꯌꯦꯅ ꯍꯥꯏꯁꯤꯜꯂꯝꯕꯅꯤ꯫" "ꯍꯣꯏ, ꯍꯣꯏ, ꯏꯃꯥ ꯍꯥꯏꯒꯦ꯫" ꯇꯣꯝꯕꯤꯆꯥ ꯐꯣꯟ ꯑꯗꯨ ꯄꯨꯊꯣꯛꯂꯗꯨꯅ ꯂꯥꯏꯔꯤꯛꯇ ꯀꯣꯜ ꯇꯧꯔꯛꯏ꯫ ꯂꯥꯏꯔꯤꯛꯁꯨ ꯀꯣꯜ ꯄꯥꯏꯔꯛꯏ꯫ "ꯍꯜꯂꯣ? ꯍꯜꯂꯣ, ꯏꯕꯦꯝꯃ?" "ꯏꯅꯦ, ꯀꯔꯤ ꯂꯩꯔꯒꯦ ꯊꯥꯖꯗꯅ ꯀꯣꯜ ꯇꯧꯔꯛꯂꯤꯁꯤꯕꯣ?" "ꯏꯕꯦꯝꯃ ꯂꯥꯏꯔꯤꯛ, ꯏꯅꯦꯁꯦ ꯅꯪꯉꯣꯟꯗ ꯋꯥ ꯑꯃꯇ ꯍꯥꯏꯒꯦꯅ ꯇꯧꯔꯛꯂꯤꯅꯤꯅꯦ꯫" "ꯀꯔꯤ ꯂꯩꯔꯒꯦ ꯏꯅꯦ? ꯍꯦꯛꯇ ꯍꯥꯏꯕꯤꯌꯨ꯫" "ꯍꯟꯗꯛ ꯑꯩꯁꯦ ꯍꯛꯆꯥꯡꯁꯦ ꯆꯤꯐꯦꯠ ꯆꯤꯐꯦꯠ ꯅꯥꯗꯨꯅꯇ ꯂꯩꯔꯤ꯫ ꯑꯗꯨꯗ ꯑꯦꯟꯖꯦꯂꯥꯁꯦ ꯁꯤꯗ ꯅꯨꯃꯤꯠ ꯅꯤꯅꯤ ꯍꯨꯝꯅꯤꯗ ꯊꯝꯒꯦ ꯇꯧꯕ꯫ ꯆꯥꯐꯝ ꯊꯛꯐꯝꯁꯨ ꯑꯩꯁꯦ ꯑꯃꯠꯇ ꯈꯪꯗ꯭ꯔꯦ꯫ ꯑꯩꯇꯪ ꯍꯣꯠꯅꯕꯁꯦ ꯉꯝꯂꯛꯇ꯭ꯔꯦ꯫ ꯑꯗꯨꯒꯤꯅꯤ꯫ ꯍꯧꯖꯤꯛꯇꯤ ꯏꯆꯥ ꯑꯣꯏꯖꯔꯕꯁꯨ ꯅꯣꯏꯒꯤ ꯑꯣꯏꯈ꯭ꯔꯕꯅꯤꯅꯅꯦ, ꯏꯅꯦꯅ ꯍꯥꯏꯔꯛꯂꯤꯕꯅꯤꯅꯦ꯫" "ꯍꯣꯏ ꯏꯅꯦ, ꯑꯗꯨꯁꯨ ꯇꯧꯗ ꯌꯥꯗꯕꯅꯤ꯫ ꯑꯗꯨ ꯏꯅꯦ, ꯏꯕꯦꯝꯃ ꯑꯝꯇ ꯄꯥꯏꯍꯜꯂꯛꯑꯣ꯫" "ꯍꯣꯏ, ꯍꯣꯏ, ꯏꯕꯦꯝꯃ꯫ ꯕꯦꯝꯃ, ꯁꯦ, ꯅꯆꯦꯅ ꯄꯥꯏꯔꯛꯑꯣꯌꯦ꯫" "ꯍꯣꯏ, ꯄꯤꯔꯛꯑꯣ ꯏꯃꯥ꯫" ꯇꯣꯝꯕꯤꯆꯥ ꯐꯣꯟꯗꯣ ꯑꯦꯟꯖꯦꯂꯥꯗ ꯄꯤꯔꯤ꯫ ꯑꯦꯟꯖꯦꯂꯥꯁꯨ ꯐꯣꯟ ꯑꯗꯨ ꯄꯥꯏꯔꯒ, "ꯍꯜꯂꯣ, ꯏꯅꯝꯃ꯫" "ꯏꯕꯦꯝꯃ, ꯅꯣꯏ ꯏꯃꯥꯕꯨ ꯀꯌꯥꯝ ꯀꯨꯏꯔꯒꯦ ꯉꯝꯗꯕ?" "ꯍꯞꯇꯥ ꯑꯃ ꯐꯥꯔꯦꯅ ꯍꯥꯏꯌꯦ ꯏꯅꯝꯃ꯫" "ꯑꯣ, ꯅꯪꯕꯨ ꯑꯗꯨꯕꯨ ꯑꯩꯈꯣꯏꯗ ꯀꯔꯤꯁꯨ ꯍꯥꯏꯔꯛꯇ꯭ꯔꯤꯕ ꯀꯩꯒꯤꯅꯣ ꯅꯪꯕꯣ?" "ꯏꯅꯝꯃ, ꯑꯩꯁꯨ ꯈꯪꯗꯤꯌꯦ꯫ ꯑꯩꯈꯣꯏ ꯏꯆꯦꯅ ꯉꯁꯥꯏ ꯍꯥꯏꯔꯛꯄꯗꯒꯤ ꯈꯪꯕꯅꯦ꯫" "ꯍꯣꯏ, ꯍꯣꯏ꯫ ꯑꯗꯨ ꯅꯪꯕꯨ ꯏꯕꯨꯡꯉꯣꯗꯗꯤ ꯍꯥꯏꯔꯝꯃꯕ ꯅꯠꯇ꯭ꯔꯣ?" "ꯍꯣꯏ, ꯍꯥꯏꯔꯝꯃꯦ꯫ ꯊꯤꯜꯂꯛꯄꯗꯤ ꯕꯣꯕꯣꯅ ꯊꯤꯜꯍꯜꯂꯛꯑꯦ꯫" "ꯐꯔꯦ, ꯐꯔꯦ꯫ ꯏꯅꯦꯗꯣ ꯐꯖꯅ ꯁꯦꯕꯥꯒ ꯇꯧꯕꯤꯌꯨꯀꯣ꯫" "ꯍꯣꯏ, ꯏꯅꯝꯃ꯫" "ꯊꯝꯖꯔꯣ, ꯊꯝꯖꯔꯣ꯫" ꯐꯣꯟꯗꯨ ꯀꯛꯂꯒ ꯃꯃꯥ ꯃꯆꯥ ꯄꯨꯟꯅ ꯅꯣꯛꯃꯤꯟꯅꯩ꯫ "ꯅꯨꯡꯉꯥꯏꯔꯦ, ꯑꯩꯗꯤ ꯏꯅꯤꯡꯇꯝꯅ ꯌꯥꯝ ꯄꯦꯟꯅ ꯇꯨꯝꯕ ꯐꯪꯂꯅꯤ꯫ ꯑꯗꯨ ꯏꯆꯦ, ꯏꯆꯦꯁꯨ ꯆꯥꯛ ꯆꯥꯔꯒ ꯍꯟꯈ꯭ꯔꯣ꯫" "ꯑꯩ ꯆꯥꯛꯀ ꯆꯥꯔꯔꯣꯏ꯫ ꯏꯅꯦꯝꯕꯣꯛ ꯑꯐꯥꯎꯕꯤꯗꯣ ꯑꯩꯅ ꯂꯥꯛꯄꯗ ꯌꯦꯡ ꯂꯩꯍꯧꯕꯅꯤ꯫ ꯇꯥꯃꯣꯗ ꯑꯃꯨꯛ ꯀꯔꯤ ꯀꯔꯤꯅꯣ ꯇꯝꯁꯤꯜꯂꯝꯃꯅꯤ꯫ ꯑꯗꯨꯅ ꯑꯩ ꯆꯠꯂꯒꯦ꯫" "ꯃꯥ, ꯑꯗꯨꯗꯤ ꯉꯥꯅꯨ ꯂꯩꯔꯒ ꯆꯥꯁꯦꯕ꯫ ꯉꯥꯅꯨ ꯌꯥꯝꯅ ꯆꯥꯅꯤꯡꯉꯦ꯫" "ꯍꯣꯏꯅꯦ, ꯆꯥꯊꯣꯛꯂꯒ ꯂꯣꯏꯔꯦꯗꯅ꯫" "ꯏꯕꯦꯝꯃ, ꯑꯩ ꯂꯨꯄꯥ 1000 ꯄꯤꯔꯝꯃꯒꯦ, ꯁꯤꯅ ꯍꯥꯎꯅ ꯆꯥꯊꯣꯛꯑꯣ꯫" ꯗꯣꯂꯤꯅ ꯑꯐꯕꯤ ꯁꯥꯗꯅ ꯉꯁꯥꯏ ꯖꯦꯀꯤꯅ ꯄꯤꯔꯝꯕ ꯂꯨꯄꯥ 5000ꯗꯒꯤ 1000 ꯄꯤꯔꯝꯂꯒ ꯃꯥꯁꯨ ꯆꯠꯈ꯭ꯔꯦ꯫ ꯑꯗꯣ ꯏꯃꯥ, ꯀꯅꯥꯗ ꯂꯩꯍꯟꯗꯣꯏꯅꯣ ꯉꯥꯅꯨꯁꯤꯕꯣ? ꯅꯄꯥꯗ ꯂꯩꯍꯜꯂꯒ ꯂꯣꯏꯔꯦꯗꯅ꯫ ꯁꯣꯝꯗꯅ ꯕꯣꯕꯣ ꯏꯃꯨꯡ ꯃꯅꯨꯡ ꯊꯕꯛ ꯂꯣꯏꯁꯤꯜꯂꯤ, ꯃꯇꯩꯃꯅ ꯇꯧꯔꯝꯂꯤ ꯍꯥꯏꯕꯒꯤ ꯋꯥꯅꯤ, ꯖꯨꯠ ꯆꯥꯗꯕ ꯑꯗꯨꯗ ꯃꯥꯅ ꯑꯃꯨꯛ ꯐꯖꯅ ꯂꯣꯏꯁꯤꯜꯂꯤꯕꯅꯤ꯫ ꯁꯥꯟꯁꯨ ꯉꯁꯤꯗꯤ ꯍꯥꯟꯅꯗꯒꯤ ꯈꯔ ꯉꯟꯅ ꯍꯜꯂꯛꯏ꯫ ꯃꯥꯁꯨ ꯃꯁꯥꯗꯣ ꯐ꯭ꯔꯦꯁ ꯑꯣꯏꯔꯨꯔꯒ ꯉꯥꯏꯍꯥꯛ ꯄꯣꯊꯥꯏ꯫ ꯄꯣꯊꯥꯕ ꯑꯣꯏꯅ ꯑꯦꯟꯖꯦꯂꯥꯗꯁꯨ ꯀꯣꯜ ꯇꯧꯔꯤ꯫ ꯑꯦꯟꯖꯦꯂꯥꯗꯤ ꯁꯣꯝꯗ ꯅꯨꯡꯉꯥꯏꯅ ꯍꯤꯞꯂꯒ ꯂꯩꯔꯤꯉꯩꯗ ꯁꯥꯟ ꯐꯣꯟ ꯇꯧꯁꯤꯜꯂꯛꯄ ꯑꯗꯨꯗ, "ꯑꯁ, ꯕꯤꯠꯀ ꯇꯦꯛꯏꯍꯦ, ꯀꯅꯥꯅꯣ ꯇꯧꯔꯛꯂꯤꯁꯤꯅ?" ꯃꯁꯤ ꯍꯥꯏꯔꯒ ꯐꯣꯟ ꯑꯗꯨ ꯌꯦꯡꯂꯨꯕꯗ ꯁꯥꯟ ꯑꯣꯏꯔꯝꯕ ꯑꯗꯨꯗ ꯃꯈꯣꯜꯒ ꯁꯦꯝꯂꯒ ꯇꯞꯅ, "ꯍꯜꯂꯣ?" "ꯍꯜꯂꯣ, ꯊꯣꯏꯕꯤ꯫" "ꯀꯩ ꯍꯥꯏꯒꯦ ꯗꯗꯥ?" "ꯏꯃꯥꯗꯨꯕꯨ ꯀꯃꯥꯏꯅ ꯇꯧꯔꯒꯦ? ꯄꯨꯡ ꯀꯌꯥꯗ ꯂꯧꯕ ꯂꯥꯛꯑꯣ ꯍꯥꯏꯅꯣ?" "ꯗꯗꯥ, ꯏꯃꯥꯗꯣ ꯈꯔꯗꯤ ꯐꯔꯦꯕ, ꯑꯗꯣ ꯑꯩ ꯅꯨꯃꯤꯠ 3ꯅꯤꯗꯤ ꯂꯩꯔꯛꯈꯤꯒꯦ꯫" "ꯑꯦ, ꯀꯔꯤꯒꯤ?" "ꯗꯗꯥ, ꯏꯃꯥꯗꯣ ꯃꯁꯥꯗꯣ ꯌꯥꯝꯅ ꯐꯕ ꯑꯣꯏꯗ꯭ꯔꯤꯌꯦ, ꯌꯥꯝꯅꯁꯨ ꯁꯣꯟꯊꯔꯦ꯫ ꯏꯃꯥꯗꯣ ꯆꯥꯛ ꯆꯥꯐꯝ ꯊꯛꯐꯝ ꯑꯃꯠꯇ ꯈꯪꯗ꯭ꯔꯦꯕ, ꯑꯗꯨꯒꯤꯅꯤ꯫" "ꯑꯣ, ꯐꯔꯦ ꯐꯔꯦ, ꯑꯗꯨꯗꯤ ꯅꯪꯁꯨ ꯄꯣꯊꯥꯖꯔꯣ꯫" "ꯍꯣꯏ ꯗꯗꯥ꯫" ꯖꯤꯇꯦꯟꯅ ꯉꯥꯅꯨ ꯂꯩꯔꯨꯔꯒ ꯇꯣꯝꯕꯤꯆꯥꯅ ꯆꯥꯛ ꯊꯣꯡꯂꯤ꯫ ꯑꯕꯣꯏꯅ ꯆꯥꯛꯈꯨꯝꯗ ꯆꯪꯂꯛꯄꯗ ꯑꯦꯟꯁꯥꯡ ꯑꯍꯥꯎꯕꯒ ꯊꯣꯡꯂꯒ ꯂꯩꯔꯝꯕ ꯑꯗꯨꯗ, "ꯃꯥ, ꯉꯁꯤꯗꯤ ꯀꯔꯤꯅꯣ ꯑꯦꯟꯁꯥꯡ ꯑꯍꯥꯎꯕꯒ ꯊꯣꯡꯂꯤꯁꯤꯕꯣ? ꯀꯩ ꯂꯩꯒꯦ?" "ꯍꯩꯃꯥ, ꯏꯕꯦꯝꯃ ꯂꯥꯛꯏꯁꯤꯗꯤ!" "ꯑꯦ, ꯑꯩꯈꯣꯏ ꯏꯕꯦꯝꯃ ꯍꯟꯗ꯭ꯔꯤꯕꯣ ꯍꯥꯏꯁꯦ?" "ꯍꯣꯏ, ꯍꯟꯗ꯭ꯔꯤꯌꯦ꯫" "ꯆꯥꯛ ꯆꯥꯔꯒ ꯆꯠꯇꯣꯏꯔꯣ?" "ꯆꯠꯂꯣꯏꯌꯦ, ꯊꯥꯁꯤ ꯃꯥꯏꯀꯩ ꯊꯣꯛꯏ꯫ ꯑꯗꯨꯅꯅꯦ, ꯅꯣꯡꯃꯗꯤ ꯃꯄꯥꯝꯗ ꯂꯦꯛꯇꯕ ꯌꯥꯗꯦ꯫ ꯑꯗꯨꯒ ꯃꯁꯥꯁꯨ ꯅꯨꯡꯉꯥꯏꯇꯦ ꯍꯥꯏꯗꯨꯅ ꯂꯩꯔꯤꯕꯅꯤ꯫" "ꯑꯣ, ꯑꯗꯨ ꯏꯃꯥ, ꯑꯩ ꯍꯞꯇꯥ ꯑꯃꯃꯨꯛꯇꯤ ꯗꯦꯜꯂꯤꯗ ꯊꯕꯛꯀꯤ ꯆꯠꯂꯨꯕ ꯇꯥꯔꯦ꯫ ꯍꯌꯦꯡꯗꯒꯤ ꯆꯠꯇꯣꯏꯅꯤ꯫" ꯃꯇꯥꯡꯗꯨꯗ ꯑꯦꯟꯖꯦꯂꯥꯁꯨ ꯊꯣꯛꯂꯛꯇꯨꯅ ꯆꯥꯟꯁ ꯂꯧꯁꯤꯜꯂꯛꯏ꯫ "ꯑꯦ, ꯑꯗꯨꯗꯤ ꯏꯃꯥ, ꯑꯩ ꯍꯌꯦꯡ ꯍꯟꯅꯤ ꯍꯥꯏꯁꯤꯗꯤ ꯌꯥꯗꯣꯏ ꯃꯥꯟꯗꯦꯕꯣ꯫" "ꯕꯦꯝꯃ, ꯅꯪꯅ ꯀꯔꯤꯁꯨ ꯀꯤꯒꯅꯨ, ꯑꯩ ꯅꯅꯝꯃꯗ ꯐꯣꯟ ꯇꯧꯔꯒ ꯍꯥꯏꯒꯦ꯫ ꯐꯔꯦ ꯐꯔꯦ, ꯆꯥꯛꯁꯦ ꯁꯥꯔꯤꯀꯥꯟꯗ ꯆꯥꯍꯧꯔꯁꯤ, ꯂꯥꯛꯅꯔꯣ꯫" ꯉꯁꯤꯗꯤ ꯕꯣꯕꯣꯅ ꯆꯥꯛ ꯊꯣꯡꯒꯦ ꯆꯪꯁꯤꯜꯂꯛꯄꯗ ꯁꯥꯅ ꯆꯥꯛ ꯊꯣꯡꯂꯒ ꯂꯩꯔꯝꯕ ꯑꯗꯨꯗ, "ꯇꯥꯃꯣ, ꯑꯩ ꯏꯁꯥꯁꯦ ꯋꯥꯗꯅ ꯉꯥꯏꯍꯥꯛ ꯇꯨꯝꯃꯨꯔꯦ꯫ ꯇꯥꯃꯣꯅ ꯆꯥꯛꯀ ꯊꯣꯡ ꯂꯩꯔꯝꯃꯤ꯫ ꯀꯩ ꯏꯟꯁꯥꯡꯅꯣ ꯇꯥꯃꯣ?" "ꯉꯥ ꯑꯣꯏꯅ ꯇꯧꯁꯤꯜꯂꯤ꯫" "ꯑꯣ, ꯑꯗꯣ ꯏꯇꯩꯃꯗꯣ ꯍꯧꯖꯤꯛ ꯂꯧꯔꯨꯗꯣꯏꯔꯣ?" "ꯅꯨꯃꯤꯠ ꯈꯔꯅꯤ ꯂꯩꯔꯛꯀꯅꯤ ꯍꯥꯏꯔꯛꯏꯅꯦ꯫" "ꯑꯣ, ꯏꯇꯩꯃ ꯂꯩꯇꯕꯁꯦ ꯌꯨꯝꯁꯦ ꯄꯨꯡꯍꯥꯡ ꯍꯦꯛ ꯍꯥꯡꯉꯤ꯫" ꯁꯥꯟ ꯆꯥꯛ ꯂꯣꯏꯁꯤꯜꯂꯗꯨꯅ ꯃꯆꯤꯟ ꯃꯅꯥꯎꯗꯨ ꯄꯨꯟꯅ ꯆꯥꯛ ꯆꯥꯃꯤꯟꯅꯔꯤ꯫ ꯁꯥꯟꯅ, "ꯅꯥꯎ꯫" "ꯇꯥꯃꯣ, ꯀꯩ ꯍꯥꯏꯒꯦ?" "ꯍꯟꯗꯛ ꯁꯔꯀꯥꯔꯒꯤ ꯊꯕꯛ ꯈꯔ ꯀꯧꯔꯤ, ꯅꯪꯁꯨ ꯌꯥꯎꯍꯧꯁꯤꯗꯅ꯫" "ꯇꯥꯃꯣ, ꯑꯩ ꯁꯤ ꯑꯗꯨꯝ ꯇꯧꯒꯦꯗ꯫" "ꯒꯚꯔꯟꯃꯦꯟꯠꯀꯤ ꯊꯕꯛ ꯑꯃ ꯇꯧꯍꯧꯕꯅ ꯐꯕꯅꯤꯅꯦꯍꯦ꯫" "ꯇꯥꯃꯣ, ꯒꯚꯔꯟꯃꯦꯟꯠꯀꯤ ꯊꯕꯛ ꯇꯧꯕꯁꯦ ꯍꯧꯖꯤꯛꯇꯤ ꯄꯩꯁꯥ ꯄꯤꯌꯨ ꯍꯦꯛꯇ ꯍꯥꯏꯔꯛꯄꯁꯤꯗ꯫" "ꯄꯩꯁꯥꯅ ꯄꯩꯁꯥꯒꯤ ꯊꯣꯛꯄ ꯑꯗꯨꯝ ꯂꯥꯛꯆꯅꯤ, ꯊꯕꯛꯇꯨꯕꯨ ꯑꯣꯏꯍꯧꯔꯕꯗꯤ ꯌꯥꯔꯦ꯫" "ꯍꯣꯏ ꯇꯥꯃꯣ꯫" ꯅꯨꯃꯤꯠ ꯑꯗꯣ ꯑꯁꯨꯝꯅ ꯍꯧꯈ꯭ꯔꯦ꯫ ꯑꯕꯣꯏ ꯗꯦꯜꯂꯤꯗ ꯆꯠꯅꯕ ꯂꯣꯏꯁꯤꯜꯂꯤ꯫ ꯑꯦꯟꯖꯦꯂꯥ ꯇꯨꯝꯁꯤꯠ ꯐꯥꯗ꯭ꯔꯕꯁꯨ ꯃꯕꯨꯡꯅ ꯆꯩꯔꯛꯀꯅꯤ ꯈꯟꯕꯒꯤ ꯉꯟꯇꯥꯅ ꯍꯧꯒꯠꯇꯨꯅ ꯂꯥꯏꯙꯨꯛ ꯊꯥꯎꯃꯩ ꯀꯠꯂꯤ꯫ ꯑꯗꯨꯒ ꯑꯕꯣꯏ ꯆꯥꯕ ꯅꯪꯅꯕ ꯍꯥꯏꯗꯅ ꯆꯥꯛ ꯈꯔ ꯀꯥꯝꯕꯤꯔꯤ꯫ ꯑꯕꯣꯏꯗꯤ ꯃꯆꯜ ꯅꯨꯄꯤꯒꯤ ꯃꯇꯧ ꯑꯗꯨꯗ ꯃꯄꯨꯛꯅꯤꯡ ꯅꯨꯡꯁꯤꯖꯔꯤ, ꯃꯔꯝꯗꯤ ꯃꯥꯅ ꯁꯥꯎꯔꯤꯅꯤ ꯍꯥꯏꯗꯅ ꯑꯦꯟꯖꯦꯂꯥꯒꯤ ꯊꯧꯗꯣꯛꯇ ꯌꯥꯎꯈꯤꯗꯕ ꯑꯗꯨꯗ꯫ "ꯇꯥꯃꯣ, ꯆꯥꯛ ꯈꯔ ꯀꯥꯝꯃꯦ, ꯆꯥꯅꯕ ꯇꯧꯔꯁꯦ꯫" "ꯏꯆꯜꯕꯨ ꯆꯥꯛ ꯊꯣꯡꯕꯒ ꯍꯩꯕ꯭ꯔꯣ?" "ꯈꯔ ꯈꯔ ꯍꯩꯔꯦ, ꯑꯥꯗꯗꯤ ꯑꯩꯅ ꯑꯗꯨꯝ ꯊꯣꯡꯉꯦ꯫" "ꯅꯪꯅ ꯊꯣꯡꯉꯗꯤ ꯏꯃꯨꯡꯗꯨꯗ ꯂꯩꯔꯤꯕ ꯃꯤꯗꯨꯗꯤ ꯌꯥꯝ ꯍꯥꯎꯅ ꯆꯥꯔꯝꯅꯤꯕꯣ꯫" "ꯌꯥꯔꯦꯕ ꯇꯥꯃꯣ꯫" ꯆꯥꯛ ꯊꯤꯕꯁꯨ ꯂꯣꯏꯔꯗꯨꯅ ꯑꯦꯟꯖꯦꯂꯥꯅ ꯑꯕꯣꯏꯕꯨ ꯆꯥꯛ ꯊꯥꯡꯗꯣꯛꯂꯒ ꯄꯤꯖꯔꯤ꯫ ꯑꯕꯣꯏꯁꯨ ꯑꯦꯌꯥꯔꯄꯣꯔꯠꯇ ꯃꯃꯥ ꯃꯄꯥ ꯐꯖꯅ ꯍꯥꯏꯔꯝꯂꯒ ꯆꯠꯈ꯭ꯔꯦ꯫ ꯑꯕꯣꯏ ꯍꯦꯛ ꯆꯠꯈꯤꯕꯒ ꯑꯦꯟꯖꯦꯂꯥ ꯐꯃꯨꯡ ꯀꯥꯈꯠꯂꯒ ꯇꯨꯝꯃꯤ꯫ ꯂꯩꯔꯤꯛꯁꯨ ꯑꯌꯨꯛꯀꯤ ꯊꯕꯛ ꯂꯣꯏꯔꯕ ꯃꯇꯨꯡꯗ ꯂꯩꯃꯗ ꯐꯣꯟ ꯇꯧꯔꯛꯏ꯫ ꯂꯩꯃꯁꯨ ꯍꯤꯡꯒꯣꯜ ꯁꯨꯔꯒ ꯂꯩꯔꯝꯃꯤ꯫ ꯂꯩꯔꯤꯛꯅ ꯐꯣꯟ ꯇꯧꯔꯛꯄ ꯑꯗꯨꯗ ꯂꯩꯃꯒꯤ ꯃꯆꯥꯅꯨꯄꯥꯅ ꯐꯣꯟ ꯑꯗꯨ ꯄꯥꯏꯔꯤ꯫ "ꯍꯜꯂꯣ, ꯕꯨꯡꯉꯣꯔꯥ?" "ꯃꯥꯅꯦ ꯃꯆꯥ꯫" "ꯃꯃꯥ ꯂꯩꯇ꯭ꯔꯣ?" "ꯂꯩꯌꯦ, ꯏꯪꯈꯣꯜꯗ ꯊꯕꯛ ꯇꯧꯔꯤꯌꯦ꯫" "ꯁ꯭ꯀꯨꯜ ꯆꯠꯂꯣꯏꯗ꯭ꯔꯣ ꯍꯥꯏꯁꯦ ꯃꯃꯥꯗꯣ?" "ꯁ꯭ꯀꯨꯜꯗ ꯐꯪꯁꯟ ꯂꯩ ꯍꯥꯏꯕ꯭ꯔꯥ ꯀꯩꯅꯣꯝ ꯍꯥꯏꯕꯅꯦ, ꯆꯠꯂꯣꯏꯁꯨ ꯍꯥꯏꯒꯨꯝ ꯇꯧꯏ꯫" "ꯑꯣ, ꯑꯗꯨꯗꯤ ꯃꯃꯥ ꯑꯝꯇ ꯄꯥꯏꯍꯜꯂꯣ꯫" "ꯍꯣꯏ꯫" ꯂꯩꯃꯒꯤ ꯃꯆꯥꯅꯨꯄꯥꯅ ꯐꯣꯟ ꯑꯗꯣ ꯍꯤꯡꯈꯣꯜꯂꯣꯝꯗ ꯂꯥꯛꯂꯒ ꯄꯤꯔꯤ꯫ ꯃꯥ, ꯃꯆꯥ ꯀꯣꯜ ꯇꯧꯔꯛꯄꯅꯦ, ꯄꯥꯏꯔꯛꯑꯣꯌꯦ ꯅꯪ꯫ ꯑꯣ, ꯄꯤꯔꯣ, ꯄꯤꯔꯣ꯫ ꯑꯗꯨꯒꯅꯦ, ꯏꯁꯤꯡ ꯒ꯭ꯂꯥꯁ ꯑꯝꯇ ꯄꯨꯔꯛꯑꯣ, ꯋꯥꯕꯅ ꯁꯤꯔꯦ꯫ ꯂꯩꯃꯁꯨ ꯎꯔꯨꯝ ꯑꯃꯗ ꯐꯝꯂꯒ ꯐꯣꯟ ꯑꯗꯣ ꯄꯥꯏꯔꯤ꯫ ꯍꯜꯂꯣ꯫ ꯍꯜꯂꯣ, ꯏꯆꯦ꯫ ꯍꯥꯎ꯫ ꯏꯆꯦ, ꯏꯅꯦ ꯇꯣꯝꯕꯤꯆꯥꯗꯣ ꯅꯥꯗꯨꯅ ꯂꯩꯌꯦꯅ ꯍꯥꯏꯅꯦ, ꯍꯞꯇꯥ ꯑꯃꯃꯨꯛ ꯐꯥꯔ ꯃꯥꯜꯂꯦ꯫ ꯑꯦ, ꯀꯩꯅꯣꯅꯦ ꯍꯥꯏꯁꯤꯕꯣ? ꯉꯔꯥꯡꯗꯒꯤ ꯃꯧꯗꯨꯁꯨ ꯃꯄꯥꯝꯗ ꯂꯩꯈ꯭ꯔꯦ, ꯃꯃꯥ ꯃꯁꯥ ꯉꯝꯗꯕꯗꯨꯗ꯫ ꯀꯔꯤ ꯑꯣꯏꯅ ꯉꯝꯗꯕꯅꯤ ꯍꯥꯏꯒꯦꯅꯦ? ꯃꯁꯥ ꯁꯣꯟꯊꯩ ꯍꯥꯏꯕ꯭ꯔꯥ ꯀꯩꯅꯣꯝ ꯍꯥꯏꯌꯦ꯫ ꯑꯗꯨ ꯏꯆꯦ, ꯍꯪꯕ ꯑꯝꯇ ꯆꯠꯂꯨꯁꯤꯔꯣ? ꯌꯥꯏꯌꯦ, ꯌꯥꯏꯌꯦ, ꯆꯠꯂꯨꯁꯤ꯫ ꯅꯨꯡꯉꯥꯏꯇꯦꯅꯦ, ꯆꯠꯂꯨꯗ꯭ꯔꯒꯗꯤ ꯃꯤꯅ ꯑꯃꯨꯛ ꯋꯥ ꯈꯪꯗꯦ ꯍꯥꯏꯈꯤꯗꯣꯏꯅꯤ꯫ ꯍꯣꯏ ꯏꯆꯦ꯫ ꯑꯗꯨ ꯏꯆꯦ, ꯏꯆꯦꯗꯤ ꯁ꯭ꯀꯨꯜ ꯆꯠꯂꯣꯏꯗ꯭ꯔꯣ? ꯆꯠꯂꯔꯣꯏꯒꯦ꯫ ꯐꯪꯁꯟꯕꯨꯗꯤ ꯇꯧꯔꯤ, ꯆꯠꯀꯦꯅ ꯈꯜꯂꯝꯕꯅꯤ꯫ ꯑꯗꯨꯕꯨ ꯑꯅꯥꯕ ꯍꯪꯕ ꯆꯠꯇ꯭ꯔꯣꯕꯅꯤꯅ ꯆꯠꯂꯔꯣꯏꯒꯦ꯫ ꯐꯔꯦ ꯑꯗꯨꯗꯤ ꯏꯆꯦ, ꯆꯥꯛ ꯇꯣꯛꯄꯒ ꯆꯠꯂꯁꯤ꯫ ꯍꯣꯏ, ꯍꯣꯏ꯫ ꯂꯩꯃꯒꯤ ꯃꯆꯥꯁꯨ ꯏꯁꯤꯡ ꯄꯨꯔꯒ ꯂꯥꯛꯂꯤ꯫ ꯃꯥ, ꯏꯁꯤꯡꯁꯤꯗ ꯂꯩꯔꯦ꯫ ꯊꯝꯃꯣ, ꯊꯝꯃꯣ꯫ ꯏꯕꯨꯡꯉꯣ, ꯅꯪꯕꯨ ꯆꯥꯛꯀ ꯊꯥꯡꯒꯠꯂꯝꯃꯕꯣ? ꯍꯣꯏ, ꯏꯃꯥ꯫ ꯏꯟꯁꯥꯡꯗꯤ ꯀꯔꯤ ꯊꯣꯡꯗꯣꯏꯅꯣ ꯈꯪꯗ꯭ꯔꯦ꯫ ꯏꯆꯥꯅ ꯆꯥꯅꯤꯡꯕ ꯑꯃ ꯍꯦꯛꯇ ꯊꯣꯡꯁꯤꯜꯂꯣ꯫ ꯑꯩꯁꯨꯅꯦ, ꯅꯣꯏ ꯃꯆꯥꯒ ꯅꯣꯏ ꯅꯦꯅꯦ ꯍꯣꯏꯒꯤ ꯃꯄꯥꯝꯗ ꯆꯠꯂꯨꯒꯦ꯫ ꯀꯩꯒꯤꯅꯣ ꯍꯥꯏꯁꯦ? ꯅꯅꯦ ꯍꯣꯏꯒꯤ ꯃꯃꯥꯗꯣ ꯅꯥꯏꯌꯦꯅ ꯍꯥꯏꯌꯦ, ꯑꯗꯨꯒꯤꯅꯤ꯫ ꯑꯣ, ꯑꯗꯣ ꯏꯃꯥ, ꯋꯥ ꯑꯝꯇ ꯍꯪꯒꯦꯅꯦ꯫ ꯍꯪꯉꯨ, ꯀꯔꯤ ꯋꯥꯅꯣ? ꯃꯥꯃꯣꯅ ꯂꯧꯔꯤ ꯅꯨꯄꯤꯁꯦ ꯑꯩꯈꯣꯏꯒꯤ ꯕꯦꯠꯁ ꯃꯥꯜꯂꯤꯕꯨ꯫ ꯑꯣꯏꯔꯝꯃꯣꯏꯌꯦ꯫ ꯏꯁ, ꯑꯣꯏꯔꯝꯒꯅꯤ꯫ ꯑꯩꯅ ꯌꯦꯡꯕꯗ ꯈꯪꯉꯤ꯫ ꯑꯗꯨ ꯏꯃꯥ, ꯊꯕꯛ ꯂꯣꯏꯁꯤꯜꯂꯗꯣꯏꯔꯣ? ꯍꯣꯏ, ꯂꯣꯏꯁꯤꯜꯂꯒꯦ꯫ ꯃꯃꯥ ꯃꯆꯥꯗꯣ ꯑꯁꯨꯝꯅ ꯋꯥꯔꯤꯗꯣ ꯁꯥꯟꯅ ꯁꯥꯟꯅꯅ ꯏꯃꯨꯡꯗ ꯆꯪꯃꯤꯟꯅꯈꯤ꯫ ꯁꯥꯟꯁꯨ ꯑꯌꯨꯛꯀꯤ ꯆꯥꯛ ꯆꯥꯕ ꯂꯣꯏꯔꯒ ꯊꯕꯛ ꯆꯠꯈ꯭ꯔꯦ꯫ ꯕꯣꯕꯣꯗꯤ ꯊꯕꯛ ꯁꯨꯇꯤ ꯂꯧꯊꯣꯛꯂꯒ ꯃꯃꯥꯟꯅꯕ ꯃꯌꯥꯝꯒ ꯀꯣꯏꯕ ꯆꯠꯈꯤ꯫ ꯅꯨꯡꯊꯤꯜꯒꯤ ꯃꯇꯝꯅꯤ꯫ ꯂꯩꯃꯒ ꯂꯩꯔꯤꯛꯀ ꯄꯨꯟꯅ ꯑꯦꯟꯖꯦꯂꯥ ꯍꯣꯏꯗ ꯂꯥꯛꯂꯤ꯫ ꯂꯩꯃꯅ, "ꯕꯦꯝꯃ, ꯗꯨꯀꯥꯟꯗꯒꯤ ꯀꯔꯤ ꯀꯔꯤꯅꯣ ꯆꯥꯕ ꯌꯥꯕ ꯈꯔ ꯂꯧꯈꯤꯁꯦ꯫" "ꯍꯣꯏ, ꯏꯆꯦ꯫" ꯃꯣꯏ ꯑꯅꯤꯁꯨ ꯗꯨꯀꯥꯟ ꯑꯃꯗ ꯆꯪꯁꯤꯟꯗꯨꯅ ꯑꯆꯥꯄꯣꯠ ꯈꯔ ꯂꯩꯔꯒ ꯑꯦꯟꯖꯦꯂꯥ ꯍꯣꯏꯗ ꯆꯪꯁꯤꯜꯂꯛꯏ꯫ ꯑꯦꯟꯖꯦꯂꯥ ꯃꯃꯥꯒ ꯃꯥꯡꯒꯣꯜꯗ ꯍꯩ ꯆꯥꯔꯒ ꯂꯩꯔꯤ꯫ ꯊꯣꯡꯒꯥꯜꯂꯣꯝꯗ ꯂꯩꯃꯒ ꯂꯥꯏꯔꯤꯛꯀ ꯆꯪꯁꯤꯜꯂꯛꯄ ꯎꯕꯗ, "ꯑꯦ, ꯏꯃꯥ, ꯏꯅꯝꯃ ꯍꯣꯏ ꯂꯥꯛꯂꯦ, ꯀꯃꯥꯏꯅ ꯇꯧꯅꯤ?" "ꯍꯩꯃꯥ, ꯑꯗꯨꯗꯤ ꯏꯕꯦꯝꯃ, ꯍꯩꯁꯤ ꯄꯨꯁꯤꯜꯂꯨ, ꯑꯗꯨꯒꯅꯦ ꯑꯩꯁꯨ ꯏꯃꯨꯡꯗꯅꯦ ꯑꯅꯥꯕ ꯁꯥꯔꯒ ꯂꯩꯒꯦꯀꯣ꯫" ꯃꯁꯤ ꯍꯥꯏꯗꯨꯅ ꯇꯣꯝꯕꯤꯆꯥ ꯊꯨꯅ ꯏꯃꯨꯡꯗ ꯆꯪꯁꯤꯟꯗꯨꯅ ꯐꯃꯨꯡꯗ ꯍꯤꯞꯇꯨꯅ ꯑꯅꯥꯕ ꯁꯥꯔꯒ ꯂꯩꯔꯤ꯫ ꯂꯥꯏꯔꯤꯛꯀ ꯂꯩꯃꯒꯁꯨ ꯌꯧꯁꯤꯜꯂꯛꯇꯨꯅ ꯁꯨꯃꯥꯡꯗ ꯂꯦꯞꯂꯒ ꯀꯧꯔꯛꯏ꯫ "ꯕꯦꯝꯃ, ꯑꯦꯟꯖꯦꯂꯥ, ꯑꯦꯟꯖꯦꯂꯥ!" ꯃꯄꯥꯟꯗ ꯀꯧꯔꯤꯕ ꯑꯗꯨ ꯇꯥꯔꯗꯨꯅ ꯑꯦꯟꯖꯦꯂꯥꯁꯨ ꯊꯣꯛꯂꯛꯏ꯫ ꯂꯥꯏꯔꯤꯛꯀ ꯂꯩꯃꯒ ꯂꯥꯛꯄꯗꯨꯗ ꯍꯔꯥꯎꯅ, "ꯑꯦ, ꯏꯅꯝꯃ ꯍꯣꯏ ꯂꯥꯛꯄꯤꯔꯦ, ꯂꯥꯛꯑꯣ, ꯑꯗꯨꯝ ꯀꯥꯈꯠꯂꯛꯑꯣ꯫" "ꯍꯣꯏ, ꯍꯣꯏ, ꯑꯗꯣ ꯏꯅꯦꯕꯨ ꯈꯔ ꯐꯔꯕꯣ? ꯀꯃꯥꯏꯅ ꯇꯧꯔꯒꯦ?" "ꯈꯔꯕꯨꯗꯤ ꯐꯔꯦ, ꯑꯗꯨꯗ ꯃꯁꯥꯁꯦ ꯆꯣꯛꯊꯔꯒ ꯁꯨꯝ ꯂꯩꯕꯁꯤꯗ꯫" ꯂꯥꯏꯔꯤꯛꯀ ꯂꯩꯃꯒ ꯑꯦꯟꯖꯦꯂꯥꯅ ꯃꯥꯡ ꯊꯥꯗꯨꯅ ꯏꯃꯨꯡꯗ ꯆꯪꯁꯤꯜꯂꯛꯏ꯫ ꯇꯣꯝꯕꯤꯆꯥꯗꯤ ꯃꯃꯤꯠ ꯎꯏꯁꯤꯟꯗꯨꯅ ꯇꯨꯝꯕ ꯁꯥꯔꯒ ꯂꯩꯔꯤ꯫ ꯑꯦꯟꯖꯦꯂꯥꯅ ꯐꯤꯗꯥ ꯑꯃ ꯄꯤꯔꯗꯨꯅ ꯂꯥꯏꯔꯤꯛꯀ ꯂꯩꯃꯒꯗ ꯐꯝꯍꯜꯂꯤ꯫ ꯑꯦꯟꯖꯦꯂꯥꯁꯨ ꯃꯃꯥꯕꯨ ꯇꯞꯅ ꯀꯧꯔꯛꯏ꯫ "ꯃꯥ, ꯏꯃꯥꯎ!" ꯇꯣꯝꯕꯤꯆꯥꯁꯨ ꯃꯤꯠ ꯇꯞꯅ ꯄꯥꯡꯂꯗꯨꯅ, "ꯀꯔꯤ ꯍꯥꯏꯒꯦ?" "ꯑꯩꯈꯣꯏ ꯏꯅꯝꯃꯍꯣꯏ ꯂꯥꯛꯏꯌꯦ꯫" ꯂꯥꯏꯔꯤꯛꯅ ꯑꯃꯨꯛ, "ꯏꯅꯦ, ꯑꯩꯈꯣꯏ ꯂꯥꯛꯏꯌꯦ꯫" "ꯍꯩꯃꯥ, ꯏꯕꯦꯝꯃꯍꯣꯏ ꯂꯥꯛꯄꯤꯔꯤꯌꯦ꯫" "ꯍꯣꯏ ꯏꯅꯦ, ꯏꯅꯦꯕꯨ ꯍꯛꯆꯥꯡ ꯈꯔ ꯅꯨꯡꯉꯥꯏꯔꯕꯣ?" "ꯈꯔꯗꯤ ꯐꯔꯦ, ꯑꯗꯨꯕꯨ ꯏꯁꯥꯁꯦ ꯏꯁꯣꯟ ꯁꯣꯟꯊꯩꯅ ꯇꯧꯔꯤꯁꯦ꯫" "ꯀꯔꯤ ꯀꯃꯥꯏꯅ ꯇꯧꯔꯤꯅꯣ ꯏꯅꯦ?" "ꯅꯍꯥꯟꯁꯦ ꯑꯩꯁꯦ ꯎꯁꯣꯞ ꯑꯃ ꯆꯥꯕ ꯆꯠꯂꯨꯔꯦ꯫ ꯃꯗꯨ ꯍꯦꯛ ꯍꯜꯂꯛꯄꯗꯒꯤꯅꯤ ꯇꯧꯈ꯭ꯔꯤꯁꯦ꯫ ꯕꯦꯝꯃ, ꯅꯅꯝꯃꯍꯣꯏꯒꯤ ꯆꯥꯒ ꯂꯣꯜꯂꯛꯎꯅꯦ, ꯂꯦꯞꯂꯒ ꯂꯩꯔꯅꯨ꯫" "ꯍꯣꯏ ꯏꯃꯥ꯫" ꯂꯥꯏꯔꯤꯛꯀ ꯂꯩꯃꯒꯗ ꯑꯃꯨꯛ ꯑꯣꯟꯁꯤꯟꯗꯨꯅ ꯑꯦꯟꯖꯦꯂꯥꯅ, "ꯏꯅꯝꯃ, ꯑꯩ ꯆꯥ ꯂꯣꯜꯂꯨꯈꯤꯒꯦ, ꯉꯥꯏꯍꯥꯛ ꯐꯝꯕꯤꯔꯝꯃꯣ꯫" "ꯌꯥꯔꯦ ꯏꯕꯦꯝꯃ, ꯂꯣꯜꯂꯨꯔꯅꯨ, ꯑꯩꯈꯣꯏꯁꯨ ꯆꯥꯛ ꯆꯥꯔꯛꯄꯗ ꯉꯥꯏꯔꯤꯌꯦ꯫" "ꯌꯥꯗꯦ, ꯌꯥꯗꯦ, ꯕꯦꯝꯃ, ꯂꯣꯜꯂꯛꯑꯣ ꯆꯠꯂꯣ꯫" "ꯆꯥ ꯂꯣꯟꯕ ꯂꯥꯏꯔꯤ, ꯕꯦꯝꯃ, ꯅꯪꯁꯨ ꯁꯤꯗ ꯐꯝꯃꯨ ꯂꯥꯛꯑꯣ꯫" "ꯏꯅꯝꯃ, ꯀꯔꯤ? ꯋꯥꯔꯤ ꯁꯥꯟꯅꯕ ꯌꯥꯎꯁꯦ ꯍꯥꯏꯕꯅꯤꯗ꯫ ꯑꯁꯨꯝꯅ ꯋꯥꯔꯤ ꯀꯌꯥ ꯁꯥꯟꯅꯔꯕ ꯃꯇꯨꯡꯗ ꯂꯩꯔꯤꯛꯈꯣꯏꯁꯨ ꯉꯥꯏꯍꯥꯛ ꯂꯩꯔꯝꯂꯒ ꯍꯟꯈ꯭ꯔꯦ꯫ ꯂꯩꯔꯤꯛꯈꯣꯏ ꯍꯟꯈ꯭ꯔꯕꯗ ꯃꯃꯥ ꯃꯆꯥ ꯑꯅꯤꯃꯛ ꯅꯣꯛꯂꯤ꯫ ꯃꯥ, ꯅꯪꯁꯦ ꯌꯥꯝꯅ ꯍꯩꯌꯦ ꯑꯦꯛꯇꯤꯡ ꯐꯥꯎꯗꯤ꯫ ꯁꯤꯅꯤꯅꯦꯍꯦ ꯂꯧꯁꯤꯡꯅ ꯁꯥꯃꯨ ꯐꯥꯕ ꯍꯥꯏꯕꯗꯣ꯫ ꯕꯦꯝꯃ, ꯀꯔꯤ ꯀꯔꯤꯅꯣ ꯌꯦꯡꯉꯣ ꯄꯨꯔꯛꯂꯤꯁꯤꯡꯗꯣ꯫ ꯄꯨꯔꯛꯂꯤꯕ ꯄꯣꯠ ꯃꯌꯣꯝꯗꯣ ꯑꯦꯟꯖꯦꯂꯥꯅ ꯍꯥꯡꯗꯣꯛꯇꯨꯅ ꯌꯦꯡꯉꯤ, ꯑꯗꯨꯒ ꯑꯦꯟꯖꯦꯂꯥꯁꯨ ꯍꯔꯥꯎꯅ, "ꯑꯦ, ꯏꯃꯥ, ꯁꯤꯗꯤ ꯑꯍꯥꯎꯕ ꯑꯆꯥꯄꯣꯠ ꯉꯥꯛꯇꯅꯤ꯫" ꯕꯦꯝꯃ, ꯆꯥ ꯂꯣꯜꯂꯨꯆꯣ, ꯀꯩꯗꯧꯖꯔꯨꯅꯤꯒꯦ? ꯑꯆꯥꯄꯣꯠꯁꯤꯡꯗꯨꯒ ꯍꯥꯎꯅ ꯆꯥꯊꯣꯛꯁꯤ꯫ ꯍꯣꯏ, ꯏꯃꯥ꯫ ꯂꯩꯔꯤꯛꯀ ꯂꯩꯃꯒꯁꯨ ꯂꯝꯕꯤꯗ ꯆꯠꯅ ꯆꯠꯅ ꯋꯥꯔꯤ ꯁꯥꯟꯅꯔꯤ꯫ ꯏꯆꯦ, ꯑꯩꯗꯤ ꯏꯅꯦ ꯇꯣꯝꯕꯤꯆꯥꯗꯣ ꯅꯥꯕꯕꯨ ꯃꯥꯟꯕꯨ ꯃꯥꯟꯗꯦꯕꯣ꯫ ꯍꯣꯏꯅꯦ, ꯑꯗꯨꯅꯤ, ꯑꯩꯁꯨ ꯃꯥꯟꯗꯦꯅꯦ꯫ ꯅꯥꯔꯒꯗꯤ ꯁꯛꯐꯝ ꯈꯔ ꯁꯣꯟꯕ ꯌꯥꯏ, ꯑꯗꯨꯁꯨ ꯇꯧꯗꯦꯅꯦ꯫ ꯉꯁꯥꯏ ꯑꯩꯈꯣꯏꯅ ꯒꯦꯠ ꯆꯪꯁꯤꯟꯕꯗ ꯃꯥꯡꯒꯣꯜꯗ ꯐꯝꯂꯒ ꯂꯩꯔꯝꯕꯗꯨꯕꯨ ꯃꯥ ꯅꯠꯇ꯭ꯔꯣ? ꯒ꯭ꯌꯥꯟ ꯇꯥꯗ꯭ꯔꯦꯗ ꯏꯕꯦꯝꯃ ꯑꯩ ꯃꯣꯏꯁꯦ꯫ ꯂꯥꯛꯑꯣ, ꯂꯥꯛꯑꯣ, ꯆꯠꯂꯁꯤ꯫ ꯃꯈꯣꯏ ꯑꯅꯤꯁꯨ ꯃꯌꯨꯝꯗ ꯍꯜꯂꯛꯏ꯫ ꯑꯁꯨꯝꯅ ꯃꯇꯝꯗꯤ ꯑꯁꯨꯝ ꯑꯁꯨꯝ ꯍꯧꯈꯤ ꯈꯪꯍꯧꯗꯦ꯫ ꯁꯥꯟꯁꯨ ꯊꯕꯛ ꯆꯤꯟꯃꯟꯕꯅ ꯑꯦꯟꯖꯦꯂꯥ ꯍꯣꯏꯗ ꯆꯠꯄꯁꯨ ꯐꯔꯛ ꯇꯥꯗꯅ ꯆꯠꯇ꯭ꯔꯤ꯫ ꯑꯗꯨꯕꯨ ꯁꯥꯟ ꯑꯦꯟꯖꯦꯂꯥꯗ ꯀꯣꯜꯗꯤ ꯇꯧꯖꯩ꯫ ꯑꯗꯨꯕꯨ ꯑꯦꯟꯖꯦꯂꯥꯗꯤ ꯐꯣꯟꯁꯨ ꯄꯥꯏꯔꯛꯇꯦ, ꯃꯦꯁꯦꯖ ꯊꯥꯔꯕꯁꯨ ꯍꯜꯂꯛꯇꯦ꯫ ꯁꯥꯟꯁꯨ ꯑꯦꯟꯖꯦꯂꯥꯅ ꯐꯣꯟ ꯄꯥꯏꯔꯛꯇꯕ ꯑꯗꯨꯗ ꯈꯔꯗꯤ ꯅꯨꯡꯉꯥꯏꯇꯕ ꯁꯥꯎꯅꯤꯡꯕꯗꯤ ꯐꯥꯎꯏ꯫ ꯑꯗꯨꯃꯛꯄꯨ ꯊꯣꯏꯅ ꯈꯜꯂꯨꯗꯦ꯫ ꯃꯥꯁꯨ ꯆꯤꯟꯕꯒꯤ ꯑꯣꯏꯔꯝꯒꯅꯤ ꯍꯥꯏꯅ ꯑꯗꯨꯝ ꯐꯅ ꯈꯟꯗꯣꯛꯏ꯫ ꯑꯁꯨꯝ ꯇꯧꯅ ꯂꯩꯔꯛꯄꯅ ꯍꯞꯇꯥ ꯑꯃ ꯐꯥꯖꯤꯜꯂꯛꯄ ꯑꯗꯨꯗꯗꯤ ꯂꯩꯃꯒ ꯂꯩꯔꯤꯛꯀꯁꯨ ꯑꯦꯟꯖꯦꯂꯥꯅ ꯍꯜꯂꯛꯇꯕ ꯑꯗꯨꯗ ꯋꯥꯈꯜ ꯑꯃꯗꯤ ꯈꯟꯕ ꯍꯧꯔꯛꯂꯤ꯫ ꯂꯩꯃ ꯁꯥꯟꯍꯣꯏꯗ ꯂꯥꯛꯇꯨꯅ, "ꯕꯨꯡꯉꯣ, ꯅꯪ ꯑꯝꯇ ꯆꯠꯂꯒ ꯏꯕꯦꯝꯃꯗꯨ ꯂꯧꯕꯤꯔꯨꯔꯣ꯫ ꯃꯥꯅ ꯃꯄꯥꯝꯗ ꯂꯩꯈ꯭ꯔꯤꯁꯦ ꯐꯅ ꯀꯨꯏꯔꯦ꯫ ꯂꯩꯀꯥꯏꯁꯤꯒꯤ ꯃꯃꯥꯡꯗꯁꯨ ꯌꯥꯝꯅ ꯐꯖꯕ ꯊꯕꯛ ꯅꯠꯇꯦ꯫ ꯑꯗꯨꯅꯅꯦ, ꯅꯪ ꯆꯠꯂꯒ ꯂꯧꯕꯤꯔꯨꯔꯣ, ꯅꯠꯇ꯭ꯔꯒꯗꯤ ꯋꯥ ꯌꯥꯝꯅꯔꯛꯄ ꯇꯥꯔꯦ꯫" "ꯍꯣꯏ ꯏꯆꯦ, ꯑꯩꯁꯨ ꯆꯠꯀꯦꯅ ꯈꯜꯂꯤꯕꯅꯤ꯫" "ꯈꯟꯕꯅ ꯀꯥꯟꯅꯔꯣꯏꯀꯣ꯫ ꯂꯩꯀꯥꯏꯅ ꯆꯤꯕꯣꯟ ꯆꯤꯕꯣꯟ ꯍꯥꯏꯅꯕꯗꯣ ꯇꯥꯕ ꯄꯥꯝꯗꯦ꯫ ꯑꯍꯜ ꯂꯃꯟꯒ ꯄꯥꯟꯗ꯭ꯔꯦ, ꯍꯦꯛꯇ ꯉꯥꯡꯅꯈꯤꯗꯣꯏꯅꯤ ꯏꯕꯨꯡꯉꯣ꯫" "ꯍꯣꯏ ꯏꯆꯦ, ꯑꯩꯁꯨ ꯉꯁꯤ ꯍꯌꯦꯡꯁꯤꯗ ꯆꯠꯅꯕ ꯇꯧꯔꯒꯦ꯫" "ꯍꯣꯏ, ꯍꯣꯏ꯫" ꯁꯥꯟ ꯅꯨꯃꯤꯠꯇꯨꯒꯤ ꯅꯣꯡꯉꯥꯟꯕꯗ ꯊꯕꯛ ꯉꯟꯇꯥ ꯍꯜꯂꯛꯇꯨꯅ ꯕꯖꯥꯔꯗ ꯆꯪꯗꯨꯅ ꯆꯥꯅꯕ ꯁꯦꯝ, ꯀꯣꯝꯂꯥ, ꯍꯩꯅꯧ, ꯏꯟꯁꯥꯡ ꯅꯥꯄꯤ, ꯉꯥꯅꯆꯤꯡꯕ ꯃꯌꯥꯝ ꯂꯩꯗꯨꯅ ꯑꯦꯟꯖꯦꯂꯥ ꯍꯣꯏꯗ ꯄꯨꯗꯨꯅ ꯂꯥꯛꯂꯤ꯫ ꯁꯨꯃꯥꯡꯗ ꯂꯦꯞꯇꯨꯅ, "ꯊꯣꯏꯕꯤ, ꯊꯣꯏꯕꯤ, ꯀꯅꯥꯝꯇ ꯂꯩꯇꯖꯥꯠꯂꯤꯅꯦ꯫ ꯑꯦꯟꯖꯦꯂꯥ!" ꯃꯤ ꯂꯥꯛꯄ ꯃꯥꯜꯂꯤ ꯈꯟꯗꯨꯅ ꯑꯦꯟꯖꯦꯂꯥꯁꯨ ꯊꯣꯛꯂꯛꯏ꯫ ꯁꯥꯟ ꯑꯣꯏꯔꯝꯕ ꯑꯗꯨꯗ ꯄꯩꯔꯞ ꯂꯩ꯫ ꯁꯥꯟꯗꯤ ꯅꯣꯛꯐꯦꯠ ꯇꯧꯔꯒ ꯃꯥꯡꯒꯣꯜꯗ ꯀꯥꯈꯠꯂꯛꯏ꯫ "ꯊꯣꯏꯕꯤ, ꯏꯃꯥꯗꯨꯕꯨ ꯃꯁꯥ ꯈꯔ ꯐꯔꯕꯣ? ꯁꯦ, ꯆꯥꯅꯕ ꯀꯩ ꯀꯩꯅꯣ ꯈꯔ ꯂꯩꯔꯛꯄꯅꯤ, ꯂꯧꯁꯤꯜꯂꯨ꯫ ꯑꯗꯨꯒ ꯉꯥꯁꯨ ꯌꯥꯎꯔꯛꯄꯅꯤ, ꯑꯗꯨꯅ ꯑꯩ ꯁꯦꯝꯕꯤꯔꯒꯦ꯫" ꯄꯨꯔꯛꯂꯤꯕ ꯄꯣꯠ ꯆꯩꯁꯤꯡ ꯑꯗꯣ ꯑꯦꯟꯖꯦꯂꯥꯅ ꯂꯧꯁꯤꯟꯗꯨꯅ ꯀꯩꯁꯨ ꯍꯥꯏꯔꯝꯗꯅ ꯏꯃꯨꯡꯗ ꯆꯪꯈ꯭ꯔꯦ꯫ ꯁꯥꯟꯁꯨ ꯑꯗꯨꯝ ꯇꯞꯂꯤ ꯇꯞꯂꯤ ꯃꯅꯨꯡꯗ ꯆꯪꯂꯛꯏ꯫ ꯃꯃꯥ ꯇꯣꯝꯕꯤꯆꯥꯗꯤ ꯁꯥꯟꯒꯤ ꯈꯣꯟꯖꯦꯜ ꯇꯥꯕꯗ ꯐꯃꯨꯡ ꯀꯥꯈꯠꯇꯨꯅ ꯅꯥꯁꯤꯟꯅꯈ꯭ꯔꯕꯅꯤ꯫ ꯑꯦꯟꯖꯦꯂꯥꯅ ꯉꯥ ꯁꯦꯝꯅꯕ ꯊꯥꯡ ꯀꯩꯀꯥ ꯄꯨꯊꯣꯛꯇꯨꯅ ꯊꯝꯂꯝꯂꯒ ꯃꯥꯒꯤ ꯀꯥꯗ ꯆꯪꯗꯨꯅ ꯍꯤꯞꯂꯒ ꯂꯩꯈ꯭ꯔꯦ꯫ ꯁꯥꯟꯁꯨ ꯉꯥꯗꯨ ꯑꯗꯨꯝ ꯁꯦꯝꯂꯤ꯫ ꯁꯦꯝꯕ ꯂꯣꯏꯔꯕ ꯑꯗꯨ ꯐꯥꯎꯕꯗ ꯀꯅꯥꯝꯇ ꯊꯣꯛꯂꯛꯇꯦ꯫ ꯁꯥꯟ ꯕꯦꯁꯤꯟꯗ ꯃꯈꯨꯠ ꯁꯦꯡꯅ ꯍꯥꯝꯗꯣꯛꯇꯨꯅ ꯑꯦꯟꯖꯦꯂꯥꯒꯤ ꯀꯥꯗ ꯆꯪꯂꯛꯏ꯫ ꯑꯗꯨꯒ, "ꯅꯁꯥ ꯅꯨꯡꯉꯥꯏꯇꯕ꯭ꯔꯣ ꯅꯪꯁꯨ? ꯀꯩꯗꯧꯔꯦ? ꯑꯗꯨꯒ ꯀꯩꯒꯤꯅꯣ ꯅꯪꯅ ꯑꯩꯒꯤ ꯐꯣꯟ ꯃꯦꯁꯦꯖꯀ ꯄꯥꯏꯗ꯭ꯔꯤꯗꯨꯅ?" ꯍꯟꯗꯛꯇꯤ ꯑꯦꯟꯖꯦꯂꯥ ꯍꯦꯛꯇ ꯁꯥꯟꯗ ꯂꯋꯥꯏ ꯂꯨꯇꯣꯟꯗꯒꯤ ꯂꯥꯛꯊꯔꯛꯏ ꯎꯃꯥꯏꯕꯤ ꯁꯥꯗꯅ꯫ ꯑꯦꯟꯖꯦꯂꯥ ꯍꯤꯡꯆꯥꯕꯤ ꯁꯥꯗꯅ ꯍꯦꯛꯇ ꯂꯥꯎ ꯈꯣꯡꯂꯒ, "ꯅꯪ ꯁꯤꯗ ꯀꯩꯗꯧꯕ ꯂꯥꯛꯏꯅꯣ? ꯅꯍꯥꯟꯈꯩꯅ ꯁꯨꯡꯂꯥꯛ ꯂꯥꯛꯇ꯭ꯔꯒ ꯍꯧꯖꯤꯛꯅ ꯂꯥꯛꯏꯁꯤꯅ ꯀꯔꯤꯒꯤ? ꯍꯧꯖꯤꯛꯇ ꯑꯩ ꯅꯤꯡꯁꯤꯡꯉꯛꯄ꯭ꯔꯣ? ꯅꯪꯒꯤꯗꯤ ꯅꯃꯥ ꯅꯥꯕ ꯅꯠꯇꯕꯅꯤꯅ ꯀꯩꯁꯨ ꯈꯜꯂꯝꯃꯣꯏꯅꯦ꯫" "ꯑꯦ, ꯊꯣꯏꯕꯤ, ꯑꯩ ꯊꯕꯛ ꯁꯪꯗꯕꯗꯨꯒꯤꯅꯤ꯫ ꯏꯃꯥ ꯍꯣꯏ ꯕꯕꯥ ꯍꯣꯏꯗꯤ ꯎꯗꯦ, ꯀꯥꯏꯗ ꯆꯠꯈꯤꯒꯦ?" "ꯅꯪ ꯃꯣꯏ ꯍꯪꯂꯒ ꯀꯩꯗꯧꯒꯦ ꯍꯥꯏꯕꯅꯣ? ꯆꯠꯈ꯭ꯔꯣ ꯆꯠꯂꯣ, ꯅꯪ ꯅꯁꯛꯇꯣ ꯌꯦꯡꯅꯤꯡꯗꯦ꯫" ꯁꯥꯟꯗꯤ ꯑꯦꯟꯖꯦꯂꯥꯒꯤ ꯃꯑꯣꯡꯗꯨꯗ ꯁꯥꯎꯅꯤꯡꯕ ꯑꯃꯁꯨ ꯐꯥꯎꯔꯛꯏ, ꯑꯗꯨꯕꯨ ꯃꯥ ꯐꯥꯊꯖꯔꯒ, "ꯀꯅꯥꯒꯤ ꯊꯣꯏꯕꯤ? ꯀꯔꯤꯒꯤ ꯊꯣꯏꯕꯤ ꯍꯥ? ꯆꯠꯂꯣ ꯅꯪ꯫ ꯃꯐꯝꯁꯤꯗ ꯑꯃꯨꯛ ꯍꯟꯅ ꯂꯥꯛꯀꯅꯨ꯫ ꯆꯠꯂꯣ, ꯆꯠꯂꯣ ꯍꯥꯏꯁꯤ ꯀꯅꯥꯗꯅꯣ?" "ꯃꯤ ꯇꯥꯅꯤ, ꯇꯞꯅ ꯍꯥꯏꯌꯨꯁꯦ, ꯇꯞꯅ ꯒ꯭ꯌꯥꯟ ꯇꯥꯅ ꯋꯥꯔꯤ ꯁꯥꯟꯅꯁꯦ꯫" "ꯀꯔꯤ? ꯀꯔꯤꯒꯤ ꯇꯞꯄꯅꯣ ꯍꯥ? ꯑꯩ ꯅꯪꯒꯤ ꯅꯁꯛꯇꯣ ꯌꯦꯡꯅꯤꯡꯗꯦ, ꯆꯠꯂꯣ, ꯆꯠꯂꯣ ꯍꯥꯏꯕꯅꯦ꯫ ꯅꯪꯅ ꯉꯥꯒ ꯂꯩꯔꯛꯇꯅ ꯑꯩꯈꯣꯏꯁꯦ ꯉꯥ ꯆꯥꯕ ꯐꯪꯗꯕ ꯃꯤ ꯃꯥꯟꯕ꯭ꯔꯣ? ꯍꯩ ꯔꯥ ꯈꯔ ꯂꯩꯔꯛꯂꯒ ꯍꯦꯛꯇ ꯌꯥꯕ ꯃꯤ ꯑꯣꯏꯅ ꯈꯜꯂꯨꯔꯕꯣ? ꯆꯥꯕ ꯐꯪꯗꯕ ꯃꯥꯟꯕ꯭ꯔꯣ ꯅꯪꯅ ꯑꯩꯈꯣꯏꯁꯦ? ꯆꯠꯂꯣ, ꯆꯣ!" ꯁꯥꯟ ꯑꯦꯟꯖꯦꯂꯥꯒꯤ ꯃꯑꯣꯡ ꯑꯗꯨꯗ ꯁꯥꯎꯅꯤꯡꯕꯅ ꯑꯦꯟꯖꯦꯂꯥꯗ ꯈꯨꯠ ꯊꯥꯒꯦ ꯇꯧꯏ꯫ ꯃꯇꯝ ꯑꯗꯨꯗ ꯑꯕꯣꯏꯁꯨ ꯗꯦꯜꯂꯤꯗꯒꯤ ꯊꯨꯡꯂꯕ ꯃꯄꯥ ꯆꯥꯅꯔꯔꯤ꯫ ꯑꯕꯣꯏ ꯊꯨꯅ ꯆꯪꯁꯤꯟꯗꯨꯅ ꯁꯥꯟꯗ ꯈꯨꯄꯥꯛꯅ ꯍꯦꯛꯇ ꯊꯥꯏ꯫ "ꯅꯪꯅ ꯀꯔꯤꯒꯤꯅꯣ ꯑꯩꯒꯤ ꯏꯆꯟꯅꯨꯄꯤꯗ ꯈꯨꯠ ꯊꯥꯒꯦ ꯇꯧꯔꯤꯗꯤ? ꯀꯔꯤꯒꯤꯅꯣ ꯍꯥ? ꯑꯩ ꯂꯩ ꯂꯩꯅ ꯑꯩꯒꯤ ꯏꯆꯜꯗ ꯁꯣꯛꯄ ꯌꯥꯕ꯭ꯔꯣ? ꯆꯠꯂꯣ ꯆꯣ, ꯅꯁꯛꯇꯨ ꯌꯦꯡꯅꯤꯡꯗꯦ꯫" "ꯏꯕꯥꯏ꯫" "ꯀꯔꯤꯒꯤ ꯏꯕꯥꯏ? ꯆꯠꯈ꯭ꯔꯣ ꯍꯥꯏꯕꯅꯤꯀꯣ!" ꯃꯕꯨꯡ ꯎꯕꯗ ꯑꯦꯟꯖꯦꯂꯥꯁꯨ ꯀꯞꯁꯤꯟꯅꯔꯛꯏ꯫ ꯃꯅꯨꯡꯗ ꯂꯩꯔꯤꯕ ꯇꯣꯝꯕꯤꯆꯥ ꯈꯠꯅ ꯂꯥꯎꯅꯔꯕ ꯑꯗꯨ ꯐꯥꯎꯗ ꯊꯣꯛꯂꯛꯇꯦ, ꯇꯨꯃꯤꯟꯅ ꯇꯧꯅꯔꯤꯕ ꯑꯗꯨ ꯌꯦꯡꯂꯤꯕꯅꯤ꯫ ꯁꯥꯟ ꯑꯦꯟꯖꯦꯂꯥꯗ ꯋꯥꯔꯧꯅ ꯌꯦꯡꯂꯝꯂꯒ ꯃꯥꯁꯨ ꯆꯠꯈ꯭ꯔꯦ꯫ ꯉꯁꯤ ꯑꯦꯟꯖꯦꯂꯥꯒꯤ ꯃꯑꯣꯡ ꯑꯗꯨꯗ ꯉꯛꯄꯅ ꯁꯥꯟꯗꯤ ꯂꯣꯏꯈ꯭ꯔꯦ꯫ ꯑꯃꯨꯛꯇ ꯎꯈꯤꯗ꯭ꯔꯤꯕ ꯁꯛꯇꯝꯅꯤ ꯉꯁꯤ ꯃꯥꯅ ꯁꯥꯟꯗ ꯎꯠꯂꯛꯂꯤꯕ ꯃꯑꯣꯡ ꯑꯗꯨ꯫ ꯃꯁꯥ ꯑꯗꯨꯁꯨ ꯁꯥꯎꯅꯤꯡꯕꯅ ꯂꯣꯏꯔꯦ꯫ ꯁꯥꯎꯅꯤꯡꯕꯅ ꯍꯦꯜꯂꯛꯇꯨꯅ ꯁꯥꯟ ꯚꯦꯟꯗꯔ ꯑꯃꯗ ꯆꯪꯂꯗꯨꯅ ꯌꯨ ꯐꯨꯜꯗ ꯊꯛꯂꯤ꯫